ꯃꯦꯒꯤ ꯇꯥꯡ 3, ꯉꯁꯤ ꯄꯥꯡꯊꯣꯛꯂꯤꯕ ꯑꯩꯈꯣꯏꯒꯤ ꯀꯣꯀꯣꯃꯤꯅ ꯄꯥꯡꯊꯣꯛꯆꯕ ꯃꯤꯌꯥꯝꯒꯤ ꯃꯤꯐꯝ ꯑꯁꯤ ꯃꯔꯨꯑꯣꯏꯅ 2023 ꯃꯦꯒꯤ ꯇꯥꯡ 3ꯗꯒꯤ ꯒꯚꯔꯟꯃꯦꯟꯠ ꯑꯣꯐ ꯏꯟꯗꯤꯌꯥꯒꯤ ꯄꯥꯜꯂꯤꯕ ꯂꯩꯉꯥꯛꯁꯤꯅ ꯃꯅꯤꯄꯨꯔ ꯃꯤꯌꯥꯝꯒꯤ ꯃꯊꯛꯇ ꯆꯠꯊꯔꯛꯄ ꯑꯗꯨꯒꯨꯝꯕ ꯄ꯭ꯔꯣꯛꯁꯤ ꯋꯥꯔ ꯍꯥꯏꯕ ꯇꯥꯔꯦ, ꯀꯨꯀꯤ ꯅꯥꯔꯀꯣ ꯇꯦꯔꯣꯔꯤꯁ ꯁꯤꯖꯤꯟꯅꯔꯒ ꯆꯠꯊꯔꯛꯄ ꯄ꯭ꯔꯣꯛꯁꯤ ꯋꯥꯔꯁꯦ, ꯁꯤꯒꯤ ꯃꯇꯥꯡꯗ ꯆꯍꯤ 2 ꯐꯥꯔꯛꯑꯕ, 2 ꯍꯦꯟꯗꯣꯔꯛꯑꯕ ꯍꯥꯏꯇꯥꯔꯦꯀꯣ, 3 ꯐꯥꯔꯛꯑꯕ, 3 ꯀꯝꯄ꯭ꯂꯤꯠ ꯑꯣꯏꯔꯕꯅꯦ ꯍꯧꯖꯤꯛꯁꯦꯀꯣ꯫ ꯆꯍꯤ 3ꯁꯤꯐꯥꯎꯗ ꯃꯣꯏꯅ ꯇꯧꯔꯛꯄ, ꯁꯔꯀꯥꯔꯅ ꯇꯧꯔꯛꯄ ꯊꯕꯛꯁꯤꯡ ꯑꯃꯗꯤ ꯑꯩꯈꯣꯏꯒꯤ ꯂꯩꯈꯤꯗꯕ ꯏꯆꯤꯟ ꯏꯅꯥꯎ ꯃꯌꯥꯝ ꯑꯃ, ꯃꯔꯨꯑꯣꯏꯅ ꯃꯅꯤꯄꯨꯔꯒꯤ ꯏꯔꯩꯆꯥ ꯑꯁꯦꯡꯕꯁꯤꯡ ꯂꯩꯈꯤꯗꯕꯁꯤꯡꯗꯣ, ꯑꯗꯨꯒꯨꯝꯕ ꯃꯌꯥꯝꯗꯨꯒꯤꯗꯃꯛ ꯐꯪꯕ ꯌꯥꯕ ꯖꯁꯇꯤꯁꯁꯤꯡ ꯐꯪꯗꯕ ꯑꯃꯗꯤ ꯅꯥꯔꯀꯣ ꯇꯦꯔꯣꯔꯤꯁꯁꯤꯡꯅ ꯍꯧꯖꯤꯛ ꯐꯥꯎꯗ ꯆꯠꯊꯔꯤꯕ ꯑꯗꯨꯒꯨꯝꯕ ꯅꯣꯡꯃꯩ ꯀꯥꯞꯄꯒꯤ ꯂꯥꯂꯣꯡꯁꯤꯡ ꯂꯩꯈꯤꯗꯕ ꯃꯌꯥꯝꯗꯨꯒꯤ ꯖꯁꯇꯤꯁ ꯑꯃꯗꯤ ꯃꯈꯥ ꯇꯥꯕ ꯚꯥꯔꯠ ꯁꯔꯀꯥꯔꯅ ꯂꯧꯈꯠꯂꯛꯏꯕ ꯊꯧꯗꯥꯡ ꯑꯃꯗꯤ ꯎꯔꯤꯕ ꯊꯕꯛ ꯊꯧꯔꯝꯁꯤꯡꯁꯤꯒꯤ ꯃꯇꯥꯡꯗ ꯃꯤꯠꯌꯦꯡ ꯆꯪꯕ ꯑꯗꯨꯒꯨꯝꯕ ꯃꯤꯐꯝ ꯑꯃꯅꯤ ꯍꯥꯏꯖꯕ ꯇꯥꯔꯦ꯫ ꯉꯁꯤꯒꯤ ꯃꯤꯐꯝꯁꯤꯗ ꯇꯣꯉꯥꯟ ꯇꯣꯉꯥꯟꯕ ꯀ꯭ꯂꯕ, ꯑꯣꯔꯒꯅꯥꯏꯖꯦꯁꯟ, ꯃꯅꯤꯄꯨꯔꯒꯤ ꯂꯩꯔꯤꯕ ꯃꯩꯔꯥ ꯄꯥꯏꯕꯤꯁꯤꯡ, ꯑꯗꯒꯤ ꯁꯣꯁꯦꯜ ꯂꯤꯗꯔꯁꯤꯡ, ꯏꯟꯇꯦꯂꯦꯛꯆꯨꯋꯦꯜꯁꯤꯡ ꯃꯌꯥꯝ ꯄꯨꯟꯅ ꯐꯝꯃꯤꯟꯅꯔꯀꯥꯟꯗ ꯃꯦꯒꯤ ꯇꯥꯡ 3ꯁꯤꯗ ꯆꯍꯤ 3 ꯀꯝꯄ꯭ꯂꯤꯠ ꯑꯣꯏꯔꯛꯄꯁꯤꯗ ꯁꯔꯀꯥꯔꯅ ꯊꯕꯛ ꯀꯌꯥꯝ ꯂꯧꯈꯠꯈ꯭ꯔꯦ, ꯃꯇꯝ ꯃꯇꯝꯒꯤ ꯄꯥꯜꯂꯝꯕ ꯂꯩꯉꯥꯛꯁꯤꯡꯗꯨꯅ ꯀꯌꯥꯝ ꯂꯧꯈꯠꯈ꯭ꯔꯦ ꯑꯃꯗꯤ ꯂꯧꯈꯠꯀꯗꯕ ꯀꯌꯥꯝ ꯂꯩꯔꯤ, ꯁꯦꯇꯤꯁꯐꯦꯛꯇꯔꯤ ꯑꯣꯏꯕ꯭ꯔꯥ ꯅꯠꯇ꯭ꯔꯒ ꯑꯣꯏꯗꯕ꯭ꯔꯥ ꯍꯥꯏꯕ ꯁꯤꯒꯤ ꯃꯇꯥꯡꯗ ꯅꯩꯅꯔꯒ ꯋꯥꯔꯦꯞ ꯀꯌꯥ ꯑꯃ ꯂꯧꯒꯅꯤ ꯍꯥꯏꯇꯥꯔꯦ꯫ ꯑꯅꯤꯁꯨꯕꯗ, ꯍꯟꯗꯛꯇ ꯊꯣꯛꯏꯕ ꯇ꯭ꯔꯣꯡꯂꯥꯎꯕꯤ ꯊꯧꯗꯣꯛꯁꯤꯒꯤ ꯃꯇꯥꯡꯗ ꯁꯔꯀꯥꯔꯅ ꯏꯟꯚꯤꯇꯦꯁꯟ ꯇꯧꯔꯛꯄ, ꯁꯔꯀꯥꯔꯅ ꯂꯧꯈꯠꯂꯛꯄ ꯁ꯭ꯇꯦꯞꯁꯤꯡ, ꯑꯗꯒꯤ ꯃꯤꯌꯥꯝꯒꯤ ꯋꯥꯈꯜꯂꯣꯟꯗ ꯀꯔꯤ ꯂꯩꯔꯤ ꯍꯥꯏꯕꯗꯣ ꯀꯣꯀꯣꯃꯤꯒꯤ ꯂꯤꯗꯔꯁꯤꯡ ꯑꯃꯗꯤ ꯀꯣꯀꯣꯃꯤꯒꯤ ꯄꯨꯟꯃꯤꯟꯅꯔꯤꯕ ꯑꯗꯨꯒꯨꯝꯕ ꯑꯣꯔꯒꯅꯥꯏꯖꯦꯁꯟ 60ꯗꯨ ꯑꯗꯨꯒ ꯄꯨꯟꯃꯤꯟꯅꯔꯒ ꯃꯤꯌꯥꯝꯒ ꯂꯣꯏꯅꯅ ꯈꯟꯊꯕ ꯌꯥꯕ ꯇꯥꯡꯀꯛ ꯑꯃ ꯂꯧꯔꯀꯥꯟꯗ ꯃꯈꯥ ꯇꯥꯕ ꯑꯦꯖꯤꯇꯦꯁꯟ ꯅꯠꯇ꯭ꯔꯒ ꯃꯈꯥ ꯇꯥꯕ ꯒꯚꯔꯟꯃꯦꯟꯠ ꯑꯣꯐ ꯏꯟꯗꯤꯌꯥꯗ ꯑꯩꯈꯣꯏꯅ ꯀꯔꯤ ꯍꯥꯏꯕ, ꯀꯔꯝꯕ ꯃꯑꯣꯡꯗ ꯍꯥꯏꯕ, ꯃꯅꯤꯄꯨꯔ ꯁꯔꯀꯥꯔꯒꯤ ꯈꯨꯠꯊꯥꯡꯗ ꯍꯥꯏꯒꯗ꯭ꯔꯥ, ꯅꯠꯇ꯭ꯔꯒ ꯑꯩꯈꯣꯏꯅ ꯗꯥꯏꯔꯦꯛ ꯑꯦꯄ꯭ꯔꯣꯆ ꯇꯧꯔꯗ꯭ꯔꯥ, ꯀꯔꯤ ꯇꯧꯔꯅꯤ ꯍꯥꯏꯕ ꯄꯣꯠꯇꯨ ꯑꯩꯈꯣꯏ ꯉꯁꯤꯒꯤ ꯃꯤꯐꯝꯁꯤꯗ ꯈꯟꯅꯔꯒ ꯍꯣꯔꯦꯟ ꯂꯣꯏꯁꯤꯜꯂꯛꯄꯗ ꯃꯤꯌꯥꯝꯒꯤ ꯔꯤꯖꯣꯂꯨꯁꯟ ꯑꯃ ꯂꯧꯃꯤꯟꯅꯅꯕ ꯑꯗꯨꯒꯤ ꯇꯥꯡꯀꯛꯇꯣ ꯂꯧꯖꯕꯅꯤ ꯍꯥꯏꯅ ꯁꯨꯃꯥꯏꯅ ꯊꯝꯖꯒꯦ꯫